Wow. Sili tare he, sili tare he. Ate. Ahoy master chef na ngasi thong do je. Hey mani ka ka sai do ka gina to. Interview to ring hi da. Mayam ahoy hauna be ngasi su gari macha da ahoy ahum ahum namjal laga chatpi do ko haure. Sangom lo ba chali ne ba ko sisa. Kai sem do ya ba no. Ke ma ba ta pot. Mamin di kan dia wen sini ma ga tu. YouTube dagi yengaga sem ka daba oira male. Masak ni mo yam ha to ma. Adudi sangom hana lawsalu gi mayam. Iya ya da brani lambi ja. Koila sa di phasa ga da ba. Kai no koila sa ba di. Ha. Bot wali ko. Bot wali si thara kaira. Tha ba ga nongan ba tung kai ba lambi du ne se. Ko ti pa pu zari. Plastic season na ni da ba. Adudi amuk gore se. Paisa pira mo he. Sangom phangum si lo pukau kau ini. Bread ne, sangom ne, yerum ne, adigi chini ke tawraga semba achapot ama yengmina se. Sine ba sem doije. Bread is le. Temolore. Sine ba sem doije hoji. Ta ga da taroidra khangdi akhoi gi master chef si da leire. Bi la me ko chimi je ta na mo. Ni ma ba ji da. Chalo ya de. Chali. Ye de ko chi. Ma swai da chaningai sabum ji ye le na chatlo haba do ma chatning da tai jong. Chingo. La o, ma ko to pa thang mo ya. Au bu. Au bu la. Chingo. Phải chỉnh cái được. Mà có chuyện nào rồi mà. Ate. Ahoy master chef na ngasi thong do je. Hey mani ka ka sai do ka gina to. Interview to ring hi da. Ahoy gi ngasi gi master chef na sembi do ji bu ta ni na khan bra ka mai to ge. Han sem kra ba. Sem je ta do. Ta do ne ba ko. Masak to ma lo re ma gi khang de cha dri mi na. Masak to ma lo. Khoai din man hoi ba je. Masak man ji. Okay. Hao hai ji la le ne. Ado khadi hak te hak te kan ni ren. Yam lai ni ta to di man ji. Si umoy ya do. Ya lu mani lo grinder tu map lo. Umoy. Mahilang Malaysia kitang kano hapsalo. Yam lang man do. Mahilang Malay na muk thada re. Yar jong charge. Wow, thak pa yare. Lembi chef na decoration gi shem gi dore chinir. Ding. Mi lang choy bi. Where? Tum hi zo lang choy. Edit hazard baka wat. Eh. Yani. Tumandana shireni. Ni ro no. Da ri yo. Sing pro ready to. Sing yauroi. Sing yaw bi. Yaugana. Sing tang hai ra ko no to. Asing ko kasi nam dol ko. Hai ro ba to sile tu. E maki. Sing ha pa ma tu ba sile sing ha tra ba na to an to. Adune haje. Lembi magic dorani. Mi tu pa na. Chaos order chaos. Phone se karam lo tau je haina hodrabni na fazana. Horen charaga mu mahilang thorku sa. Di dra. Ai ja. Ya sini kai ni ro. Sini na to on gare. Adudo hesan roya.
ꯑꯩꯈꯣꯏ ꯑꯁꯤ ꯃꯨꯟꯕ ꯉꯥꯏꯔꯤꯉꯩꯗ ꯍꯩꯅꯧ ꯆꯥꯔꯛꯀꯦ ꯑꯩꯈꯣꯏ ꯍꯩꯅꯧ ꯑꯍꯥꯎꯕ ꯌꯥꯝ ꯄꯨꯔꯛꯄꯅꯦ ꯑꯩꯅ ꯅꯍꯥꯟꯒꯤ ꯑꯗꯨꯒꯨꯝꯕ ꯃꯁꯛ ꯐꯖꯕ ꯏꯁ ꯃꯁꯛ ꯊꯤꯔꯝꯃꯦ ꯈꯪꯕ꯭ꯔꯣ ꯕꯦꯝꯃ ꯍꯩꯅꯧ ꯁꯥꯐꯤ ꯂꯥꯝꯐꯤ ꯁꯦꯠꯆꯤꯜꯂꯒ ꯗꯦꯂꯤꯚꯔꯤ ꯀꯩꯅꯣꯗꯒꯤ ꯇꯧꯖꯔꯛꯄꯅꯦ ꯑꯦꯃꯥꯖꯣꯟꯗꯩ ꯑꯧ ꯆꯅꯝꯕꯝꯒꯤ ꯑꯦꯃꯥꯖꯣꯟꯗꯩ ꯆꯅꯝꯕꯝꯁꯤꯁꯨ ꯑꯦꯃꯥꯖꯣꯟꯒꯤ ꯍꯩꯅꯧꯗꯤ ꯍꯥꯡꯉꯦꯕꯀꯣ ꯑꯗꯨꯗꯩ ꯗꯦꯂꯤꯚꯔꯤ ꯇꯧꯖꯔꯛꯄꯅꯦ ꯉꯔꯥꯡ ꯇꯧꯔꯛꯄꯅꯦ ꯑꯗꯣ ꯄꯦꯀꯦꯖ ꯀꯥꯏꯈ꯭ರೆ 10ꯃꯨꯛ ꯆꯥꯊꯣꯛꯈ꯭ꯔꯦ ꯍꯥꯏꯖꯔꯛꯑꯒꯦ ꯍꯩꯅꯧ ꯆꯥꯕ ꯑꯣꯏꯔꯦ ꯑꯩꯈꯣꯏ ꯁꯨꯃꯥꯡꯒꯤ ꯍꯥꯎꯕꯗꯣ ꯑꯗꯨꯁꯨ ꯌꯥꯎꯕꯅꯤ ꯐꯠꯇ꯭ꯔꯣ ꯑꯩꯈꯣꯏ ꯆꯤꯆꯦꯁꯦ ꯍꯂꯥꯟ ꯃꯥꯜꯂꯤ ꯈꯥꯏꯔꯁꯤ ꯆꯥꯔꯁꯤ ꯀꯩꯅꯣ ꯅꯪꯒꯤ ꯊꯥꯡꯗꯣ ꯅꯪꯒꯤ ꯊꯥꯡ ꯑꯁꯤ ꯇꯤꯟꯖꯥꯔꯝꯃꯦ ꯗꯥꯎ ꯌꯥꯗꯦ ꯑꯩꯒꯤ ꯊꯃꯣꯏ ꯅꯠꯇꯦꯀꯣ ꯃꯌꯥꯝꯁꯤꯗꯤ ꯉꯔꯥꯡ ꯑꯣꯏꯈ꯭ꯔꯦ ꯅꯪꯒꯤ ꯊꯝꯃꯣꯏ ꯉꯔꯥꯡ ꯑꯣꯏꯈ꯭ꯔꯦ ꯃꯁꯛ ꯊꯤꯕꯔꯣꯝꯅ ꯐꯖꯔꯝꯃꯦ ꯃꯁꯛ ꯐꯖꯕꯔꯣꯝꯅ ꯊꯤꯔꯝꯃꯦ ꯀꯩꯒꯤꯅꯣ ꯍꯥꯏꯁꯦ ꯃꯌꯥ ꯀꯨꯝꯕꯅꯦ ꯃꯥꯗꯤ ꯏꯁ ꯕꯦꯝꯃ ꯀꯨꯝꯃꯣꯏ ꯏꯁ ꯀꯥꯏ ꯏꯁ ꯌꯦꯡꯒꯦ ꯌꯥꯝ ꯍꯥꯎꯕꯅꯤ ꯀꯨꯝꯃꯣꯏ ꯀꯨꯝꯕꯔꯦ ꯌꯦꯡꯉꯣ ꯆꯥꯕ ꯃꯤꯗꯨꯅ ꯈꯪꯗꯦ ꯍꯧꯔꯦ ꯁꯤꯁꯦ ꯄꯨꯔꯥ ꯍꯩꯁꯤꯡ ꯐꯥꯔꯀꯥꯟꯗꯅꯅꯦ ꯄꯨꯔꯥ ꯈꯨꯊꯨꯝ ꯑꯃ ꯇꯧꯕꯅꯦꯕ ꯑꯩꯅ ꯉꯥꯏ ꯉꯝꯗꯕꯩ ꯑꯗꯨꯝ ꯍꯦꯛꯇꯣꯛꯄ ꯂꯣꯏꯁꯜꯂꯦ ꯍꯧꯖꯤꯛ ꯌꯥꯝ ꯁꯥꯕ꯭ꯔꯣ ꯁꯥꯏ ꯑꯩꯈꯣꯏ ꯆꯤꯅꯤꯅ ꯈꯔ ꯌꯦꯡꯒ ꯑꯩꯈꯣꯏꯁꯦ ꯃꯁꯛꯁꯦ ꯈꯤꯇꯪꯈꯛ ꯁꯣꯏꯅꯕꯩ ꯋꯥꯅꯤꯀꯣ ꯌꯥꯝ ꯐꯖꯔꯤ ꯌꯥꯝ ꯍꯥꯎꯒꯅꯤ ꯍꯥꯏꯕꯒꯤ ꯑꯁꯥꯁꯨ ꯊꯝꯖꯔꯤ ꯍꯥꯎꯗꯧ ꯃꯥꯟꯕ꯭ꯔꯣ ꯑꯗꯨꯝ ꯆꯦꯔꯣꯅꯤꯌꯥꯁꯦ ꯁꯛꯁꯦ ꯆꯦꯔꯣꯅꯤꯌꯥ ꯃꯥꯜꯂꯝꯗ꯭ꯔꯦ ꯍꯥꯏꯕ ꯀꯔꯤ ꯃꯥꯜꯂꯦ ꯀꯣꯔꯤꯌꯥꯗ ꯌꯥꯝ ꯋꯥꯔꯕ ꯂꯥꯏꯔꯕ ꯆꯔꯥ ꯍꯦꯜꯂꯕ ꯃꯤ ꯃꯥꯟꯗ꯭ꯔꯣ ꯑꯗꯨꯒ ꯑꯃꯅ ꯁꯤꯗ ꯂꯩꯔꯦ ꯑꯃꯁꯤꯅ ꯀꯨꯀꯔꯗ ꯑꯣꯏꯅ ꯀꯥꯝꯃꯒꯦ ꯁꯤꯗ ꯇꯧꯕꯗꯣ ꯃꯇꯝ ꯌꯥꯝ ꯆꯪꯉꯦꯕ ꯉꯥꯏꯕ ꯋꯥꯏꯑꯦꯕ ꯄ꯭ꯔꯣꯗꯛꯁꯦ ꯏꯌꯥ ꯌꯥꯗꯦꯀꯣ ꯏꯀꯥꯞ ꯀꯥꯞꯇꯦ ꯁꯦꯞꯁꯦ ꯌꯥꯝ ꯊꯤ ꯁꯦꯞꯁꯦ ꯌꯥꯝ ꯊꯤ ꯆꯦꯔꯣꯅꯤꯌꯥ ꯃꯥꯜꯂꯦ ꯐꯥꯒꯤ ꯇꯧꯕꯅꯦ ꯆꯦꯔꯣꯅꯤꯌꯥ ꯃꯁꯛ ꯅꯨꯡꯁꯤꯕꯅꯦ ꯃꯌꯥꯝ ꯐꯖꯔꯦ ꯁꯦꯞꯁꯦ ꯃꯍꯤꯁꯦ ꯑꯗꯨꯝ ꯂꯥꯡꯉꯦ ꯃꯍꯤꯁꯦ ꯂꯥꯡꯉꯦ ꯋꯥ ꯁꯤꯗꯤ ꯇꯥꯔꯦꯍꯦ ꯇꯦꯡꯀꯣꯠꯀꯤ ꯁꯦꯞꯅ ꯑꯣꯏꯗꯣꯏꯅꯤ ꯃꯥꯅꯦ ꯉꯁꯥꯏꯗꯨꯅ ꯃꯣꯏꯅ ꯑꯩꯅ ꯇꯦꯡꯀꯣꯠ ꯑꯄꯥꯛꯄꯗꯣ ꯑꯣꯏꯗꯣ ꯑꯩꯈꯣꯏ ꯆꯦꯅ ꯈꯔ ꯄꯪꯕ ꯉꯁꯥꯏꯗꯣ ꯍꯧꯖꯤꯛꯄꯨꯗꯤ ꯁꯤꯡꯉꯕꯅꯤꯅ ꯁꯤ ꯇꯥꯔꯦ Happy birthday to Oteka. Masih Oteka birthday ne. Ano ko itsarani. Madi birthday gi ada mamanaba magi birthday da mana chathu ugi ma kong da yada na ma chakre. Masa yaw du bi mai birthday ko no ji to ko ni. Ma so ada birthday tawri ba mamanaba dai mana chathu ugi. ꯑꯗꯨꯏ ꯑꯃꯗꯨꯗꯤ ꯀꯛꯎꯔꯅꯨꯀꯣ ꯑꯃꯗꯣ ꯌꯥꯔꯦ ꯈꯔ ꯆꯥꯎꯕꯗꯣ ꯋꯥꯈꯜ ꯅꯨꯡꯉꯥꯏ ꯑꯗꯨ ꯊꯝꯃꯣ ꯑꯗꯨ ꯑꯩꯒꯤ ꯑꯣꯏꯔꯒꯦ ꯑꯅꯝꯗꯤ ꯑꯩ ꯍꯥꯏꯖꯈ꯭ꯔꯕꯤ ꯂꯉꯥꯝꯕꯤꯁꯦ ꯀꯩꯊꯦꯜ ꯊꯣꯛꯈꯤꯕꯀꯣ ꯁꯥꯏꯠꯇꯁꯨ ꯃꯦꯆꯤꯟ ꯀꯟꯅ ꯉꯪꯉꯤ ꯑꯗꯨꯅ ꯈꯤꯇꯪ ꯀꯟꯅ ꯉꯥꯡꯉꯛꯀꯦ ꯁꯤꯗ ꯃꯥ ꯀꯩꯊꯦꯜ ꯊꯣꯛꯈꯤꯕꯒꯤ ꯂꯩꯅꯔꯤꯕ ꯐꯤꯕꯝꯁꯤ ꯌꯦꯡꯉꯣꯕ ꯁꯤꯗ ꯏꯆꯦ ꯂꯩꯔꯦ ꯑꯩꯈꯣꯏ ꯃꯔꯤ ꯂꯩꯔꯦ ꯆꯥꯛꯈꯨꯝꯗ ꯂꯉꯥꯝꯕꯤ ꯉꯥꯏꯔꯤꯅꯦ ꯑꯁꯣꯝꯗꯁꯨ ꯑꯅꯤ ꯇꯥ ꯂꯩꯔꯦ ꯂꯉꯥꯝꯕꯤ ꯉꯥꯏꯔꯤꯕ ꯊꯕꯛꯇꯤ ꯑꯝ ꯌꯥꯎꯄꯣꯠꯇꯦꯀꯣ ꯑꯅꯤꯁꯦ ꯀꯌꯥꯗꯅꯣ ꯌꯦꯡꯉꯨꯅꯦ ꯐꯥꯒꯤ ꯇꯧꯕꯅꯤ ꯃꯣꯏꯅꯤꯅ ꯂꯣꯏ ꯇꯧꯔꯤꯅꯤ ꯃꯥꯅꯦ ꯚꯤꯗꯤꯑꯣ ꯅꯃꯛꯇꯣꯔꯦ ꯍꯥꯏꯕꯒꯤ ꯆꯠꯂꯒ ꯉꯥꯛꯇꯪ ꯇꯨꯝꯖꯟꯅꯔꯝꯒꯦ ꯍꯥꯏꯔꯤꯕ ꯆꯥꯕꯁꯦ ꯍꯦꯛ ꯍꯧꯔꯝꯗꯥꯏꯗ ꯃꯩꯁꯦ ꯃꯨꯠꯊꯣꯛꯈ꯭ꯔꯦ ꯑꯁꯤꯗ ꯅꯨꯄꯥ ꯑꯃꯁꯨ ꯀꯟꯅ ꯂꯥꯎꯔꯤ ꯍꯥꯎꯕ꯭ꯔꯥ ꯆꯤꯅꯤ ꯈꯤꯇꯪ ꯀꯥꯈꯤꯕꯩ ꯆꯥ ꯍꯩꯇꯕꯁꯨ ꯌꯥꯎꯔꯤ ꯆꯤꯅꯤ ꯀꯥꯔꯝꯕꯗꯤ ꯍꯥꯎꯋꯦ ꯄꯥꯕꯁꯤꯗꯤ ꯈꯤꯇꯪ
ꯆꯤꯅꯤ ꯀꯩꯅꯣꯁꯤꯒꯤ ꯈꯤꯇꯪ ꯈꯥꯏꯌꯦꯕꯀꯣ ꯑꯗꯨꯒ ꯈꯔ ꯊꯥꯕꯁꯤꯅ ꯑꯃꯨꯛ ꯍꯥꯎꯋꯦ ꯃꯌꯥꯝ ꯈꯥꯏꯌꯦ ꯆꯤꯅꯤꯒꯤ ꯃꯄꯥꯁꯦ ꯆꯤꯅꯤ ꯂꯣꯟꯕꯒꯤ ꯆꯥꯡꯗꯣ ꯈꯛꯇꯪ ꯍꯦꯟꯅ ꯃꯊꯪꯗꯒꯤ ꯍꯩꯔꯅꯤ ꯁꯨꯡꯈꯥ ꯈꯥꯗꯦ ꯑꯃꯨꯛꯀꯗꯩ ꯁꯦꯝꯒꯅꯤ ꯑꯗꯨꯒ ꯑꯩꯈꯣꯏ ꯆꯦꯅ ꯑꯃꯨꯛꯀ ꯅꯣꯡꯉꯥꯜꯂꯒ ꯁꯦꯝꯃꯦꯕꯀꯣ ꯁꯤ ꯚꯤꯗꯤꯑꯣꯁꯦ ꯅꯝꯈꯤꯕꯗꯤ ꯈꯤꯇꯪ ꯀꯨꯏꯔꯕꯅꯤ ꯅꯣꯡꯉꯥꯜꯂꯒ ꯁꯦꯝꯃꯦꯕ ꯑꯗꯨꯒ ꯑꯩꯒꯤ ꯍꯥꯏꯗꯤ ꯁ꯭ꯀꯤꯠ ꯑꯣ ꯕ꯭ꯂꯣꯛ ꯑꯣ ꯃꯊꯪ ꯑꯗꯒꯤ ꯑꯦꯠꯁꯀꯤ ꯀꯩꯒꯤ ꯚꯤꯗꯤꯑꯣ ꯃꯌꯥꯝ ꯑꯃ ꯅꯝꯁꯤꯜꯂꯒ ꯁ꯭ꯄꯦꯁꯇꯣ ꯆꯤꯜꯂꯛꯑꯕ ꯑꯗꯨꯒꯤ ꯑꯩꯅ ꯌꯦꯡꯉꯒꯗꯤ ꯀꯛꯆꯈꯤꯕꯅꯦꯕ ꯑꯦꯠꯁꯀꯨꯝꯕ ꯅꯝꯈꯤꯕ ꯂꯣꯏꯁꯟꯗ꯭ꯔꯤꯕꯁꯤꯡꯗꯣ ꯀꯛꯄꯗ ꯌꯥꯎꯈꯤꯅꯤ ꯈꯣꯠꯈꯤꯅꯤ ꯕ꯭ꯂꯣꯛꯀꯨꯝꯕꯗꯣꯅ ꯑꯩꯅ ꯆꯦꯛꯇꯤ ꯇꯧꯖꯕꯅꯦ ꯑꯗꯨꯒ ꯅꯣꯡꯉꯥꯜꯂꯒ ꯁꯦꯝꯕꯗꯣ ꯍꯥꯎꯁꯨ ꯍꯥꯎꯔꯦ ꯑꯗꯨꯒ ꯃꯁꯛꯁꯨ ꯐꯖꯔꯦ ꯑꯗꯨꯝꯗꯤ ꯌꯥꯝꯅ ꯍꯥꯎꯈ꯭ರೆ ꯆꯤꯅꯤꯁꯨ ꯀꯥꯗ꯭ꯔꯦ ꯑꯗꯨꯒ ꯌꯥꯝ ꯍꯥꯎꯈ꯭ꯔꯦꯕ ꯑꯗꯣ ꯑꯩꯅ ꯀꯛꯄꯗ ꯌꯥꯎꯈ꯭ꯔꯦꯕꯀோ ꯑꯗꯣ ꯃꯗꯨꯃꯗꯤ ꯑꯩ ꯐꯖꯅ ꯍꯥꯎꯋꯦ ꯑꯗꯨꯒ ꯑꯍꯥꯟꯕꯒꯤ ꯆꯥꯕꯁꯤꯗꯤ ꯀꯥꯔꯒ ꯀꯩ ꯍꯥꯏꯗꯣꯏꯅꯣ ꯈꯥꯔꯦꯕꯀꯣ ꯃꯅꯨꯡꯒꯤꯗꯣ ꯈꯛꯇꯪ ꯀꯣꯠꯂ ꯆꯥꯕꯗꯣ ꯃꯅꯨꯡꯒꯤꯗꯣ ꯈꯛꯇꯪ ꯀꯣꯠꯂ ꯆꯥꯔꯒꯕꯨꯗꯤ ꯍꯥꯎꯒꯦ ꯇꯧꯋꯦ ꯑꯗꯨ ꯑꯣꯏꯔꯁꯨ ꯑꯗꯨꯝ ꯏꯇꯩ ꯇꯩꯁꯟꯅꯈꯤꯕꯒꯤ ꯍꯥꯎꯐꯝ ꯑꯃ ꯈꯪꯈꯤꯗꯦꯕ ꯑꯍꯥꯟꯕꯒꯤꯗꯨꯗꯤ ꯑꯗꯨꯒ ꯑꯃꯨꯛꯀ ꯑꯗꯣ ꯑꯅꯤꯁꯨꯕꯩꯗꯣ ꯍꯥꯎꯕꯅꯦ ꯍꯥꯎꯋꯤ ꯑꯗꯨꯒ ꯃꯥꯅ ꯀꯛꯈ꯭ꯔꯦ ꯑꯗꯨꯒꯤ ꯑꯩꯈꯣꯏ ꯆꯦꯅ ꯑꯩꯉꯣꯟꯗ ꯁꯥꯎ ꯂꯩꯔꯤꯃꯦ ꯑꯗꯣ ꯃꯊꯪ ꯚꯤꯗꯤꯑꯣꯗꯕꯨ ꯊꯦꯡꯅꯔꯁꯦ